ꯑꯩꯅ ꯀꯤꯔꯛꯏꯁꯦ, ꯑꯃꯨꯛ ꯍꯨꯟꯅꯩ ꯍꯥꯏꯔꯛꯀꯗ꯭ꯔꯅ ꯀꯤꯔꯤꯕ, ꯑꯩꯅ ꯑꯃꯨꯛ ꯉꯥꯡꯉꯨꯔꯗꯤ꯫ ꯍꯨꯟꯅꯕ ꯅꯠꯇꯦ ꯁꯤꯗꯤ꯫ ꯑꯗꯨꯅꯦ ꯍꯥꯏꯅꯦ꯫ ꯁꯔꯀꯥꯔ ꯑꯃ ꯂꯩꯕ, ꯂꯩꯉꯥꯛ ꯑꯃ ꯂꯩꯕ ꯍꯥꯏꯁꯦ, ꯑꯩ ꯀꯩꯅꯣꯝꯇ ꯍꯥꯏꯖꯍꯧꯒꯦ, ꯑꯩꯅ ꯁꯤ IDPꯗꯨ ꯉꯥꯡꯉꯤ꯫ ꯁꯤ ꯀ꯭ꯂꯦꯔꯤꯐꯥꯏ ꯇꯧꯗ꯭ꯔꯒꯗꯤ ꯑꯃꯨꯛ ꯁꯔꯀꯥꯔ ꯁꯤꯗꯔꯦ, ꯑꯃꯨꯛ ꯍꯨꯟꯅ ꯂꯩꯔꯦ, ꯑꯃꯨꯛ ꯇꯧꯔꯛꯀꯅꯦꯕ꯫ ꯕꯦꯁꯤꯀꯦꯂꯤ, ꯑꯩꯒꯤ ꯅꯍꯥꯟ ꯄ꯭ꯔꯦꯁ ꯀꯣꯟꯐ꯭ꯔꯦꯟꯁ ꯑꯩꯗꯤ ꯂꯣꯏꯁꯟꯈ꯭ꯔꯦ, ꯑꯗꯨ ꯄꯜꯂꯝꯃꯕ ꯋꯥꯅꯦ, ꯑꯗꯨꯗ ꯀꯨꯞꯄ ꯋꯥꯅꯦꯕ꯫ ꯑꯩꯈꯣꯏꯅ ꯀꯥꯎꯔꯣꯏꯗꯕꯗꯤ ꯂꯥꯏꯔꯤꯛ ꯂꯥꯏꯁꯨꯒꯤ ꯋꯥ ꯅꯠꯇꯦꯀꯣ꯫ ꯂꯥꯏꯔꯤꯛ ꯂꯥꯏꯁꯨ ꯌꯥꯎꯔꯤꯕ ꯋꯥꯅꯤ, ꯅꯪꯒꯤ ꯁ꯭ꯇꯦꯠ ꯑꯣꯐ ꯅꯦꯆꯔꯗꯒꯤꯅꯦ, ꯀꯩꯅꯣ, ꯁ꯭ꯇꯦꯠ ꯀꯃꯥꯏꯅ ꯂꯥꯛꯏ ꯍꯥꯏꯗꯤ, ꯂꯩꯉꯥꯛꯂꯣꯟ, ꯆꯠꯅ ꯄꯊꯥꯞ, ꯀꯥꯡꯂꯣꯟ ꯂꯩꯇ꯭ꯔꯕ, ꯂꯩꯉꯥꯛ ꯂꯩꯇ꯭ꯔꯕ ꯂꯩꯄꯥꯛ ꯃꯤꯌꯥꯝ ꯑꯃ ꯑꯣꯏꯅ ꯂꯩꯕꯁꯦ ꯁꯥ ꯉꯥꯒ ꯂꯩꯕ ꯆꯞ ꯃꯥꯟꯅꯩ꯫ ꯑꯉꯝ ꯑꯉꯝ ꯆꯥꯟꯅꯗꯣꯏꯅꯤ, ꯑꯉꯝ ꯑꯉꯝ ꯐꯨꯅꯗꯣꯏꯅꯤꯅ꯫ ꯑꯗꯨꯅ ꯃꯤꯑꯣꯏꯕꯗ ꯂꯥꯏꯔꯤꯛ ꯇꯝꯕꯗ ꯌꯥꯎꯔꯤꯗꯨꯅꯤ, ꯂꯚꯥꯏꯊꯥꯟꯅ ꯏꯔꯛꯄꯗ ꯃꯌꯥꯝ ꯁꯨꯝ ꯄꯔꯥ ꯇꯥꯏ ꯍꯥꯏꯖꯤꯜꯂꯛꯀꯅꯤ꯫ ꯀ꯭ꯂꯦꯔꯤꯇꯤ ꯑꯃ ꯆꯪꯉꯦꯕ ꯑꯩꯈꯣꯏꯗ꯫ ꯃꯤꯑꯣꯏꯕꯒ ꯁꯥ ꯉꯥ ꯈꯦꯠꯅꯩꯁꯦ ꯀꯩꯅꯣꯗ, ꯂꯩꯉꯥꯛ ꯍꯥꯏꯕ ꯑꯃ ꯂꯩꯅꯤ, ꯔꯨꯜ ꯑꯣꯐ ꯂꯣ ꯍꯥꯏꯕ ꯑꯃ ꯂꯩꯅꯤ, ꯑꯗꯨꯅꯕꯨ ꯈꯦꯠꯅꯔꯤꯅꯦ꯫ ꯑꯗꯨꯅ ꯂꯩꯉꯥꯛꯀꯤ ꯃꯊꯧꯁꯦ ꯀꯩꯅꯣꯗ, ꯁꯤꯒꯤ ꯃꯌꯥꯝꯁꯦ ꯀꯦꯌꯔ ꯂꯧꯕꯁꯤꯅꯦꯕ꯫ ꯁꯤꯒꯤ ꯑꯒꯦꯟꯁꯇ ꯉꯥꯡꯉꯨꯔꯒ ꯑꯃꯨꯛ ꯍꯨꯟꯅꯩ ꯍꯥꯏꯔꯛꯑꯒꯗꯤ, ꯑꯁꯣꯏꯕꯗꯨ ꯄꯨꯊꯣꯛꯎꯔꯒꯗꯤ ꯑꯩꯒꯤ ꯑꯣꯏꯅꯗꯤ ꯂꯦꯖꯤꯁꯂꯦꯇꯤꯚ ꯑꯣꯚꯔꯁꯥꯏꯠ ꯐꯪꯁꯟ ꯑꯅ ꯑꯩꯒꯤ ꯏꯊꯧꯅꯦꯅ ꯇꯧꯖꯔꯤꯕ ꯑꯗꯨ ꯀꯥꯡꯕꯨ ꯑꯃꯅ ꯑꯃꯨꯛ ꯍꯨꯟꯅ ꯂꯩꯔꯦ ꯍꯥꯏꯔꯛꯀꯅꯦꯕ꯫ ꯂꯩꯉꯥꯛ ꯑꯃ ꯂꯩꯔꯒꯗꯤ ꯑꯉꯝ ꯑꯉꯝ ꯆꯥꯟꯅꯗꯅ, ꯅꯣꯡꯃꯩ ꯄꯥꯏꯔꯒ ꯑꯉꯝ ꯑꯉꯝ ꯍꯥꯠꯇꯣꯛꯅꯗꯅ, ꯂꯣ ꯑꯃ ꯌꯥꯎꯗꯕꯤ ꯂꯩꯕꯁꯦ ꯉꯁꯥꯏꯒꯤ ꯁ꯭ꯇꯦꯠ ꯑꯣꯐ ꯅꯦꯆꯔꯒ ꯃꯥꯟꯅꯗꯣꯏꯅꯦꯕ꯫ ꯑꯗꯨꯃꯥꯏꯅ ꯇꯧꯗꯅ ꯂꯩꯉꯥꯛꯀꯤ ꯀꯗꯥꯏꯗ ꯀꯔꯤ ꯁꯣꯏꯌꯦꯅ ꯄꯨꯊꯣꯛꯄꯁꯦ ꯂꯩꯕꯥꯛꯀꯤ ꯃꯤꯍꯨꯠ ꯑꯣꯏꯔꯤꯕ ꯂꯦꯖꯤꯁꯂꯦꯇꯔ ꯑꯩꯈꯣꯏꯒꯤ ꯏꯊꯧꯅꯦꯕꯁꯦ, ꯍꯨꯟꯅꯕ ꯅꯠꯇꯦꯕꯀꯣ꯫ ꯑꯩꯅ ꯁꯤ ꯋꯥꯃꯥꯡ ꯌꯥꯜꯂꯛꯏꯁꯦ ꯀꯩꯅꯣꯗꯅ ꯍꯪꯉꯛꯏꯁꯦ, ꯍꯧꯖꯤꯛ ꯀꯩꯅꯣꯝ ꯍꯥꯏꯔꯛꯀꯦꯕ, ꯅꯍꯥꯟꯒꯤꯁꯨ ꯆꯞ ꯃꯥꯟꯅ ꯑꯃꯨꯛ ꯍꯨꯜꯂꯦ ꯍꯥꯏꯔꯛꯀꯗꯣꯏꯕ ꯅꯠꯇ꯭ꯔꯒꯗꯤ꯫ ꯅꯍꯥꯟ ꯍꯥꯏꯗꯨꯅꯦꯕ, ꯆꯍꯤ 2 ꯐꯥꯎ ꯂꯩꯔꯝꯕ ꯃꯇꯝꯗ ꯖꯨꯂꯥꯏꯒꯤ ꯇꯥꯡ 12ꯗ ꯇꯧꯈꯤꯕ ꯃꯤꯇꯤꯡꯒꯤ ꯐꯣꯂꯣ ꯑꯞꯅꯦꯕ ꯍꯧꯖꯤꯛ ꯇꯧꯔꯛꯏꯁꯦ꯫ ꯑꯩꯈꯣꯏꯅ ꯀꯥꯎꯔꯣꯏꯗꯕꯗꯤ, ꯑꯩꯅ ꯅꯍꯥꯟ ꯄ꯭ꯔꯦꯁ ꯀꯣꯟꯐ꯭ꯔꯦꯟꯁꯇ ꯍꯥꯏꯖꯔꯝꯕ ꯖꯨꯂꯥꯏꯒꯤ ꯇꯥꯡ 12ꯒꯤ 2025ꯀꯤ ꯃꯤꯇꯤꯡꯗꯣ, ꯑꯩꯈꯣꯏ ꯆꯤꯐ ꯁꯦꯀ꯭ꯔꯦꯇꯔꯤ ꯑꯗꯨꯗ ꯌꯥꯎꯔꯛꯏꯅꯦꯕ꯫ ꯗꯤꯁꯦꯝꯕꯔ ꯐꯥꯎꯗ ꯑꯗꯨ ꯊꯤꯡꯖꯤꯟꯕ, ꯐꯦꯁ ꯑꯍꯨꯝ ꯊꯣꯛꯅ ꯈꯥꯏꯔꯒ IDPꯁꯤꯡꯁꯦ ꯑꯗꯨ ꯇꯧꯕꯗ ꯀꯔꯝꯍꯥꯏꯅ ꯑꯣꯏꯗꯣꯏꯅꯣ ꯁꯤ ꯃꯇꯝꯗꯨꯁꯨ ꯑꯩꯅ ꯍꯥꯏꯈꯤꯕ꯫ ꯁꯤꯒꯤ ꯄꯣꯂꯤꯁꯤ ꯀꯥꯏ ꯂꯥꯛꯇꯣꯏꯅꯣ? ꯑꯗꯨꯃꯥꯏꯅ ꯃꯣꯏꯅ ꯂꯧꯔꯛꯄ ꯑꯗꯨꯒꯤ ꯃꯤꯇꯤꯡꯗꯨꯒꯤ ꯐꯣꯂꯣ ꯑꯞꯅꯦꯕ ꯍꯧꯖꯤꯛꯀꯤ ꯇꯧꯔꯛꯏꯕ ꯄꯣꯠꯁꯦ꯫ ꯑꯗꯨꯅ ꯑꯩꯅ ꯎꯔꯛꯏꯗꯤ ꯄ꯭ꯔꯣꯄꯔ ꯑꯦꯁꯦꯁꯃꯦꯟ ꯑꯃ ꯇꯧꯗꯦ, ꯌꯥꯝ ꯀꯦꯖꯨꯋꯦꯜ ꯑꯣꯏ ꯍꯥꯏꯔꯝꯃꯦ꯫ ꯑꯗꯨꯅꯦꯕ ꯍꯧꯖꯤꯛ ꯃꯌꯥꯝꯅ ꯈꯪꯕ ꯋꯥꯅꯦ, ꯆꯦꯡ ꯂꯨꯄꯥ 4ꯅ ꯀꯃꯥꯏꯅ ꯃꯣꯏꯅ ꯂꯩꯔ ꯆꯥꯗꯣꯏꯅꯣ ꯍꯪꯉꯛꯏꯗꯨꯅꯦ꯫ ꯑꯗꯨꯅ ꯄ꯭ꯔꯣꯄꯔ ꯄꯣꯂꯤꯁꯤ ꯑꯃ ꯂꯩꯇꯦꯁꯦ ꯀꯥꯏ ꯈꯪꯉꯛꯀꯦꯅ, ꯖꯨꯂꯥꯏꯒꯤ ꯇꯥꯡ 12ꯗ ꯇꯧꯈꯤꯕ ꯃꯤꯇꯤꯡꯗꯨꯗ ꯍꯧꯖꯤꯛ ꯐꯥꯎꯕꯗ ꯄꯥꯔꯁꯦꯜꯂꯤ ꯅꯠꯇ꯭ꯔꯒ ꯀꯝꯄ꯭ꯂꯤꯠꯂꯤ ꯑꯩꯈꯣꯏꯒꯤ ꯗꯤꯁꯄ꯭ꯂꯦꯁ ꯇꯧꯕ ꯃꯤꯁꯦ ꯃꯁꯤꯡ ꯀꯌꯥꯅꯣꯁꯦ ꯚꯦꯛ ꯑꯣꯏ ꯍꯥꯏꯅ ꯔꯤꯄꯣꯔꯠ ꯇꯧꯔꯤꯅꯦꯕ꯫ ꯑꯩꯁꯦ ꯆꯍꯤ 2ꯒꯤ ꯃꯇꯨꯡꯗꯅꯤꯀꯣ꯫ ꯑꯗꯨꯃꯥꯏꯅ ꯇꯧꯗꯅ ꯀꯗꯥꯏꯗ ꯂꯩꯍꯟꯗꯣꯏꯅꯣꯗ ꯂꯩꯍꯟꯅꯤ, ꯊꯤꯡꯖꯤꯜꯂꯅꯤ, ꯁꯤ ꯆꯥꯔ ꯐꯅꯤ ꯍꯥꯏꯁꯦ ꯑꯩꯒꯤ ꯃꯇꯨꯡꯗꯗꯤ ꯑꯦꯄ꯭ꯔꯣꯄ꯭ꯔꯤꯌꯦꯠ ꯄ꯭ꯂꯥꯅꯤꯡ ꯑꯃ ꯌꯥꯎꯗꯕ, ꯁꯤꯟꯁꯤꯌꯔ ꯑꯣꯏꯅ ꯁꯤꯔꯤꯌꯁ ꯑꯣꯏꯕ ꯋꯥꯠꯄꯒꯤ ꯈꯨꯗꯝꯅꯦꯅ ꯂꯧꯒꯅꯦꯕ ꯑꯩꯗꯤ꯫ ꯑꯗꯨ ꯂꯩꯔꯝꯃꯒꯗꯤ ꯁꯤꯒꯤ ꯄ꯭ꯔꯣꯕ꯭ꯂꯦꯝꯁꯦ ꯊꯣꯛꯑꯣꯏꯕ꯫ ꯑꯦ, ꯁꯤꯗꯤ ꯑꯣꯏ, ꯁꯤꯅ ꯁꯨꯃꯥꯏꯅ ꯇꯧꯁꯤ, ꯄꯩꯁꯥꯗ ꯌꯥꯅ ꯌꯥꯅ ꯉꯥꯏꯍꯥꯛꯀꯤ ꯁꯤꯟꯕ ꯃꯥꯟꯕ ꯑꯃ ꯌꯥꯎꯔꯤꯕꯀꯣ꯫ ꯑꯗꯨꯒꯤ ꯄꯣꯠꯅꯤ ꯇꯧꯔꯛꯏꯗꯣ꯫ ꯑꯗꯨꯅ ꯑꯣꯚꯔꯑꯣꯜ ꯃꯌꯥꯝꯅ ꯀꯥꯎꯕꯤꯒꯅꯣꯕ, ꯄꯣꯂꯤꯁꯤ ꯃꯦꯇꯔ ꯑꯝꯗ ꯀꯦꯖꯨꯋꯦꯜ ꯑꯣꯏꯅ ꯐꯣꯂꯣ ꯇꯧꯔꯝꯗꯦ ꯍꯥꯏꯁꯦ ꯑꯩ ꯍꯧꯖꯤꯛ ꯆꯦꯗꯨꯗ ꯎꯔꯛꯑꯦꯕ꯫ ꯑꯦꯀ꯭ꯌꯨꯔꯦꯠ ꯅꯝꯕꯔ ꯐꯥꯎ ꯂꯩꯔꯝꯗ꯭ꯔꯤꯅꯦꯕ, ꯃꯤ ꯃꯁꯤꯡ ꯀꯌꯥꯅꯣꯁꯦ꯫ ꯑꯗꯨ ꯃꯁꯤꯡ ꯈꯪꯗꯗꯤ ꯅꯪ ꯄꯩꯁꯥ ꯀꯃꯥꯏꯅ ꯄ꯭ꯂꯥꯟ ꯇꯧꯗꯣꯔꯤ? ꯅꯠꯇ꯭ꯔꯥ? ꯆꯍꯤ 2 ꯂꯩꯁꯦ ꯀꯔꯤ ꯄꯤꯔꯒ ꯀꯗꯥꯏꯗ ꯆꯥꯔꯒ ꯐꯅꯤ ꯍꯥꯏꯕꯒꯤ ꯄ꯭ꯔꯣꯄꯔ ꯄ꯭ꯂꯥꯟ ꯂꯩꯇꯦ꯫ ꯊꯥꯗꯈꯤꯕ ꯄꯩꯁꯥꯁꯤꯡꯗꯨꯅ ꯊꯨꯝ ꯂꯩꯕꯗ ꯑꯗꯨꯛ ꯆꯪꯉꯦ ꯑꯃꯨꯛ ꯇꯧꯔꯛꯏ ꯁꯨꯃꯥꯏꯅ꯫ ꯑꯩ ꯉꯔꯥꯡ ꯅꯍꯥꯟꯁꯨ ꯃꯤ ꯑꯃ ꯑꯩꯉꯣꯟꯗ ꯆꯤꯊꯤ ꯏꯔꯛꯑꯦ, RTI ꯊꯥꯔꯨꯕꯗ ꯍꯧꯖꯤꯛ ꯇꯧꯔꯛꯀꯅꯨ, ꯅꯁꯥ ꯁꯣꯛꯅꯤꯡꯗ꯭ꯔꯗꯤ ꯅꯣꯏꯗꯤ ꯃꯤꯆꯝ ꯄ꯭ꯔꯖꯥꯅꯤ, RTI ꯊꯥꯔꯛꯀꯅꯨ ꯍꯥꯏꯔꯛꯑꯦꯅ ꯃꯤ ꯑꯃ ꯑꯩꯉꯣꯟꯗ ꯑꯃꯨꯛ ꯄꯥꯎ ꯊꯥꯔꯛꯑꯦ꯫ IDPꯒ ꯃꯔꯤ ꯂꯩꯅꯕ ꯑꯃ ꯀꯣꯏꯁꯟ ꯍꯪꯉꯨꯒꯦ ꯇꯧꯕ꯫ ꯑꯗꯨꯅꯅꯦꯕ ꯑꯄꯥꯝ ꯄꯥꯝꯗꯕ ꯄꯦꯟꯗꯕꯁꯨ ꯐꯣꯡꯅ ꯍꯥꯏꯕꯁꯨ ꯉꯝꯖꯗꯕ, ꯁꯔꯀꯥꯔꯒꯤ ꯂꯩꯕ ꯂꯩꯉꯥꯛꯀꯤ ꯑꯦꯀ꯭ꯌꯨꯔꯦꯠ ꯗꯥꯇꯥ ꯑꯃ ꯂꯩꯗꯅ ꯄꯣꯂꯤꯁꯤ ꯄ꯭ꯂꯥꯅꯤꯡ ꯂꯩꯇꯕ ꯌꯥꯝ ꯀꯦꯖꯨꯋꯦꯜ ꯑꯣꯏꯕꯒꯤ ꯁꯥꯏꯟꯅꯦꯕ ꯅꯪꯒꯤ ꯁꯤꯒꯤ ꯆꯦꯡ ꯂꯩꯕ ꯀꯣꯟꯅꯅꯤ ꯀꯣꯟꯅꯔꯣꯏꯁꯦ ꯂꯨꯄꯥ 4ꯅ ꯅꯣꯏꯒꯤ ꯑꯇꯣꯞꯄꯒꯤ ꯑꯩꯈꯣꯏꯒꯤ ꯐꯨꯗ ꯀꯣꯔꯄꯣꯔꯦꯁꯟꯒꯤ ꯃꯣꯏꯅ ꯗꯤꯁꯇ꯭ꯔꯤꯕ꯭ꯌꯨꯠ ꯇꯧꯒꯦꯅ ꯇꯧꯖꯕꯅꯤ꯫ ꯑꯗꯨ ꯅꯠꯇꯅ ꯅꯪꯒꯤ ꯑꯦꯅꯤꯋꯦꯔꯗ ꯆꯀꯥꯏ ꯂꯨꯄꯥ 4ꯅ ꯆꯦꯡ ꯂꯩꯗꯣꯏꯅꯣ? ꯑꯗꯨꯅ it is symptomatic of the lack of a proper coherent planning. Policy ꯑꯃ ꯂꯩꯇꯕꯒꯤ ꯈꯨꯗꯝꯅꯦꯕ꯫ ꯃꯌꯥꯝꯅ ꯄ꯭ꯔꯣꯄꯔꯂꯤ, ꯀꯔꯤ ꯍꯥꯏꯅꯤ, ꯅꯩꯅꯔꯒ ꯈꯟꯅꯔꯒ ꯆꯨꯝꯅ ꯇꯧꯔꯒ ꯑꯐ ꯐꯠꯇ ꯅꯩꯅꯔꯒ ꯂꯥꯏꯒꯤ ꯀꯔꯤ ꯊꯥꯗꯣꯛꯐꯝ ꯍꯥꯏꯗꯥꯏ ꯃꯩꯇꯩꯂꯣꯟꯗ ꯑꯩꯈꯣꯏꯒꯤ ꯆꯕꯥꯟ ꯊꯥꯗꯣꯛꯄꯒꯤ ꯇꯥꯏꯞꯇ ꯉꯥꯏꯍꯥꯛ ꯉꯥꯏꯍꯥꯛꯀꯤ ꯀꯦꯖꯨꯋꯦꯜ ꯇꯧꯕꯒꯤ ꯇꯥꯏꯞꯅꯦꯅ ꯑꯩꯗꯤ ꯍꯥꯏꯔꯛꯀꯅꯦꯕ꯫ ꯑꯃꯨꯛ ꯂꯣꯏꯁꯤꯟꯕꯗ ꯍꯥꯏꯁꯦ ꯁꯤ ꯍꯥꯏꯅ ꯑꯃꯨꯛ ꯍꯨꯜꯂꯦ ꯍꯥꯏꯕꯤꯔꯛꯀꯅꯨ, ꯃꯤꯌꯥꯝꯒꯤ ꯃꯤꯍꯨꯠꯅꯤ, ꯑꯁꯣꯏ ꯑꯉꯥꯝꯗꯣ ꯄꯨꯊꯣꯔꯛꯑꯒ ꯍꯥꯏꯕꯒꯤ ꯋꯥꯅꯤ꯫ ꯑꯗꯨꯅꯦ ꯑꯩꯅ ꯍꯥꯏꯖꯔꯝꯃꯤꯁꯦ꯫ ꯑꯣꯖꯥ, ꯊꯣꯛꯂꯛꯏꯕ ꯋꯥꯊꯣꯛꯁꯦ꯫